ꯑꯥꯏꯟꯅ ꯊꯤꯡꯈ꯭ꯔꯕ ꯇꯣꯉꯥꯟ ꯇꯣꯉꯥꯟꯕ ꯂꯥꯜꯍꯧꯂꯨꯞꯁꯤꯡꯒꯤ ꯑꯊꯤꯡꯕ ꯃꯔꯛꯇ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯁꯨ 74ꯁꯨꯕ ꯂꯩꯕꯥꯛ ꯑꯁꯤꯒꯤ ꯔꯤꯄꯕ꯭ꯂꯤꯛ ꯗꯦꯒꯤ ꯊꯧꯔꯝ ꯄꯥꯡꯊꯣꯛꯈ꯭ꯔꯦ꯫ ꯀꯪꯂꯥ ꯃꯅꯨꯡꯗ ꯄꯥꯡꯊꯣꯛꯈꯤꯕ ꯃꯄꯨꯡ ꯑꯣꯏꯕ ꯊꯧꯔꯝꯗ ꯃꯅꯤꯄꯨꯔꯒꯤ ꯒꯚꯔꯅꯔ ꯂꯥ ꯒꯅꯦꯁꯟꯅ ꯃꯆꯨ ꯑꯍꯨꯝꯒꯤ ꯐꯤꯔꯥꯜ ꯄꯥꯏꯍꯟꯈꯤ꯫ ꯇꯨꯡꯗ ꯁꯦꯟꯇ꯭ꯔꯦꯜ ꯃꯣꯇꯣꯔ ꯇ꯭ꯔꯥꯟꯁꯄꯣꯔꯠ ꯋꯥꯔꯛꯁꯣꯞꯀꯤ ꯑꯦꯗꯤꯁꯅꯦꯜ SP T ꯕꯤꯁ꯭ꯋꯖꯤꯠꯅ ꯂꯨꯆꯤꯡꯗꯨꯅ ꯇꯔꯨꯛꯁꯨꯕ ꯃꯅꯤꯄꯨꯔ ꯔꯥꯏꯐꯜꯁꯀꯤ ꯀꯟꯇꯤꯟꯖꯦꯟꯠꯅ ꯒꯥꯔꯗ ꯑꯣꯐ ꯑꯣꯅꯔ ꯄꯤꯈꯤ꯫ ꯇꯣꯉꯥꯟ ꯇꯣꯉꯥꯟꯕ ꯀꯟꯇꯤꯟꯖꯦꯟꯠ 76ꯅ ꯄꯤꯕ ꯃꯥꯔꯆ ꯄꯥꯁ ꯁꯦꯂꯨꯠ ꯑꯗꯨ ꯒꯚꯔꯅꯔꯅ ꯑꯣꯛꯈꯤ꯫ ꯇꯨꯡꯗ ꯇꯣꯉꯥꯟ ꯇꯣꯉꯥꯟꯕ ꯀꯜꯆꯔꯦꯜ ꯇ꯭ꯔꯨꯞ 20 ꯑꯃꯗꯤ ꯗꯤꯄꯥꯔꯠꯃꯦꯟꯠ 14ꯒꯤ ꯇꯦꯕ꯭ꯂꯣꯁꯤꯡꯁꯨ ꯎꯠꯈꯤ꯫ ꯀꯪꯂꯥꯗ ꯄꯥꯡꯊꯣꯛꯄ ꯊꯧꯔꯝ ꯑꯗꯨꯗ ꯒꯚꯔꯅꯔ ꯂꯥ ꯒꯅꯦꯁꯟꯅ ꯃꯅꯤꯄꯨꯔ ꯄꯨꯂꯤꯁ ꯗꯤꯄꯥꯔꯠꯃꯦꯟꯠꯀꯤ ꯑꯣꯐꯤꯁꯔ ꯑꯃꯗꯤ ꯄꯔꯁꯅꯦꯜ 25ꯗ President's Police Medal for Distinguished Service, Police Medal for Gallantry, Police Medal for Meritorious Serviceꯅꯆꯤꯡꯕ ꯇꯣꯉꯥꯟ ꯇꯣꯉꯥꯟꯕ ꯃꯦꯔꯤꯇꯣꯔꯤꯌꯁ ꯑꯦꯋꯥꯔꯗꯁꯤꯡꯁꯨ ꯈꯨꯠꯁꯤꯟꯅꯈꯤ꯫ ꯃꯥꯔꯆ ꯄꯥꯁ ꯀꯟꯇꯤꯟꯖꯦꯟꯠꯁꯤꯡ ꯑꯗꯨ ꯐꯥꯔꯁ ꯃꯅꯤꯄꯨꯔ ꯔꯥꯏꯐꯜꯁꯀꯤ ꯒ꯭ꯔꯥꯎꯟꯗ ꯂꯝꯊꯨꯡꯐꯝ ꯑꯣꯏꯈꯤ꯫ ꯃꯐꯝ ꯑꯗꯨꯗ ꯋꯥ ꯉꯥꯡꯕꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏ, ꯉꯁꯤꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯂꯝꯖꯤꯡ ꯃꯈꯥꯗ ꯂꯩꯕꯥꯛ ꯑꯁꯤ ꯈꯨꯃꯥꯡ ꯆꯥꯎꯁꯤꯟꯕ ꯑꯃꯗꯤ ꯑꯣꯏꯔꯛꯂꯤ ꯍꯥꯏꯔꯗꯨꯅ ꯁ꯭ꯇꯦꯠ ꯑꯁꯤꯗꯒꯤ ꯊꯧꯅꯥꯎꯖꯝ ꯆꯥꯎꯕ ꯑꯃꯁꯨꯡ K ꯁꯅꯥꯇꯣꯝꯕꯗ ꯂꯦꯝꯖꯅꯤꯡꯉꯥꯏ ꯑꯣꯏꯔꯕ ꯄꯗꯃ ꯁ꯭ꯔꯤ ꯑꯦꯋꯥꯔꯗ ꯄꯤꯔꯛꯄ ꯑꯁꯤ ꯆꯥꯎꯊꯣꯛꯆꯅꯤꯡꯉꯥꯏꯅꯤ꯫ ꯂꯩꯉꯥꯛ ꯑꯁꯤꯅ ꯋꯥꯔ ꯑꯣꯟ ꯗ꯭ꯔꯒꯁꯀꯤ ꯀꯦꯝꯄꯦꯟ ꯌꯥꯝꯅ ꯀꯟꯅ ꯆꯪꯁꯤꯜꯂꯤ꯫ ꯂꯩꯕꯥꯛ ꯑꯁꯤꯒꯤ ꯃꯤꯌꯥꯝꯅ ꯁꯤꯇꯤꯖꯟ ꯑꯃ ꯑꯣꯏꯕꯒꯤ ꯔꯥꯏꯠ ꯆꯞ ꯆꯥꯅ ꯐꯪꯕ ꯉꯝꯂꯤꯕ ꯑꯁꯤ ꯂꯩꯕꯥꯛ ꯑꯁꯤꯒꯤ ꯀꯣꯟꯁꯇꯤꯇ꯭ꯌꯨꯁꯟꯒꯤ ꯃꯅꯨꯡ ꯆꯟꯅꯅꯤ꯫ ꯃꯅꯤꯄꯨꯔꯗ ꯄꯥꯡꯊꯣꯛꯀꯗꯧꯔꯤꯕ G20ꯒꯤ ꯃꯤꯐꯝꯗ ꯃꯄꯨꯡ ꯐꯥꯍꯟꯅꯕ ꯃꯤꯌꯥꯝꯅꯁꯨ ꯃꯇꯦꯡ ꯄꯥꯡꯕꯤꯌꯨ ꯍꯥꯏꯈꯤ꯫ 74ꯁꯨꯕ ꯔꯤꯄꯕ꯭ꯂꯤꯛ ꯗꯦꯒꯤ ꯊꯧꯔꯝ ꯑꯁꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯍꯥꯛꯀꯤ ꯕꯪꯒ꯭ꯂꯣꯗꯁꯨ ꯃꯆꯨ ꯑꯍꯨꯝꯒꯤ ꯐꯤꯔꯥꯜ ꯆꯤꯡꯈꯠꯇꯨꯅ ꯄꯥꯏꯍꯟꯈꯤꯕꯒ ꯂꯣꯏꯅꯅ ꯏꯪ ꯇꯞꯄ ꯆꯥꯎꯈꯠꯄ ꯂꯝꯗꯝ ꯑꯃ ꯑꯣꯏꯃꯤꯟꯅꯔꯁꯤ ꯍꯥꯏꯈꯤ꯫ ꯅꯥꯀꯜ ꯑꯃꯔꯣꯝꯗ ꯅꯨꯃꯤꯠ ꯑꯁꯤ ꯇꯣꯉꯥꯟ ꯇꯣꯉꯥꯟꯕ ꯗꯤꯁꯇ꯭ꯔꯤꯛꯁꯤꯡꯒꯤ ꯍꯦꯗꯀ꯭ꯋꯥꯔꯇꯔꯁꯤꯡ ꯑꯃꯗꯤ ꯂꯩꯉꯥꯛꯀꯤ ꯑꯣꯐꯤꯁꯁꯤꯡꯗꯁꯨ ꯄꯥꯡꯊꯣꯛꯅꯈꯤ꯫ ꯍꯧꯖꯤꯛ ꯍꯥꯏꯈꯤꯕꯗꯣ, ꯉꯁꯤ ꯚꯥꯔꯠ ꯄ꯭ꯔꯤꯊꯤꯕꯤꯒꯤ ꯃꯃꯥꯡꯗ ꯌꯥꯝꯅ ꯆꯥꯎꯊꯣꯛꯆꯅꯤꯡꯉꯥꯏ ꯑꯣꯏꯕ ꯑꯗꯨꯒꯨꯝꯕ ꯂꯩꯕꯥꯛ ꯑꯃ ꯑꯣꯏꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯃꯈꯥꯗ ꯋꯥꯔꯜꯒꯤ ꯏꯀꯣꯅꯣꯃꯤꯗ ꯑꯩꯈꯣꯏ ꯃꯔꯤꯁꯨꯕ ꯄꯣꯖꯤꯁꯟꯗ ꯂꯥꯛꯇꯅ ꯌꯨꯅꯥꯏꯇꯦꯗ ꯀꯤꯡꯗꯝꯒꯤ ꯃꯊꯛꯇ ꯀꯥꯔꯛꯑꯕꯅꯤ꯫ ꯑꯗꯨꯒꯨꯝꯕ ꯋꯥꯔꯕ ꯄꯦꯟꯗꯦꯃꯤꯛꯀꯤ ꯃꯇꯝꯗꯨꯗ ꯑꯣꯔ ꯉꯁꯤꯁꯨ ꯆꯦꯡ ꯆꯥꯅꯅꯕ ꯚꯥꯔꯠꯀꯤ ꯄ꯭ꯔꯖꯥ ꯄꯨꯝꯅꯃꯛꯇ ꯐ꯭ꯔꯤꯗ ꯌꯦꯟꯗꯨꯅ ꯐꯪꯍꯜꯂꯤꯕ ꯑꯗꯨꯒꯨꯝꯕ ꯃꯥꯒꯤ ꯋꯥꯈꯜꯂꯣꯟ, ꯑꯗꯨꯒꯨꯝꯕ ꯃꯥꯒꯤ ꯚꯤꯖꯟ, ꯑꯗꯨꯒꯨꯝꯕ ꯃꯥꯒꯤ ꯌꯥꯝꯅ ꯀꯥꯜꯀꯨꯂꯦꯇꯤꯚ ꯑꯣꯏꯕ ꯑꯦꯛꯇꯤꯚꯤꯇꯤꯁ ꯃꯌꯥꯝ ꯑꯁꯤꯅ ꯉꯁꯤꯗꯤ ꯚꯥꯔꯠ ꯄ꯭ꯔꯤꯊꯤꯕꯤꯗ ꯇꯣꯝꯊꯤꯟ ꯉꯝꯕ ꯂꯩꯕꯥꯛ ꯑꯃ ꯑꯣꯏꯔꯛꯑꯦ꯫ ꯁ꯭ꯇꯦꯠꯁꯤꯒꯤꯗꯃꯛꯇ ꯑꯃꯗꯤ ꯅꯦꯁꯟꯁꯤꯒꯤꯗꯃꯛꯇ ꯀꯟꯅ ꯋꯥꯅ ꯊꯕꯛ ꯇꯧꯖꯈꯤꯕ, ꯇꯧꯖꯔꯤꯕ, ꯍꯧꯖꯤꯛ ꯍꯧꯖꯤꯛꯁꯨ ꯍꯣꯠꯅꯕꯤꯔꯤꯕ ꯑꯗꯨꯒꯨꯝꯕ ꯄꯥꯕꯨꯡ ꯊꯧꯅꯥꯎꯖꯝ ꯆꯥꯎꯕ ꯁꯤꯡꯍꯗ ꯃꯥꯒꯤ ꯄꯕ꯭ꯂꯤꯛ ꯑꯦꯐꯤꯌꯔꯁꯀꯤꯗꯃꯛꯇ ꯄꯗꯃꯁ꯭ꯔꯤ ꯑꯦꯋꯥꯔꯗ ꯄꯤꯔꯛꯈ꯭ꯔꯦ꯫ ꯃꯁꯤꯒꯤꯗꯃꯛꯇ ꯑꯩ ꯚꯥꯔꯠꯀꯤ ꯔꯥꯁꯇ꯭ꯔꯄꯇꯤꯖꯤ ꯑꯃꯗꯤ ꯑꯩ ꯄꯥꯕꯨꯡ ꯆꯥꯎꯕꯕꯨ ꯊꯥꯒꯠꯄ ꯅꯨꯡꯉꯥꯏꯕ ꯐꯣꯡꯗꯣꯛꯆꯔꯤ꯫ ꯑꯗꯨꯒ ꯑꯅꯤꯁꯨꯕꯗ ꯁ꯭ꯔꯤ ꯀꯦ ꯁꯅꯥꯊꯣꯏꯕ ꯁꯔꯃ, ꯃꯍꯥꯛ ꯑꯁꯤ ꯊꯥꯡ ꯇꯥꯒꯤ ꯑꯍꯥꯟꯕꯅꯤ ꯑꯩꯈꯣꯏꯗ ꯃꯉꯣꯟꯗ ꯄꯤꯔꯛꯏꯕ ꯄꯗꯃꯁ꯭ꯔꯤ ꯑꯦꯋꯥꯔꯗ ꯑꯁꯤ꯫ ꯑꯗꯨꯅ ꯃꯈꯣꯏ ꯑꯅꯤꯕꯨ ꯑꯩꯈꯣꯏ ꯃꯅꯤꯄꯨꯔ ꯃꯤꯌꯥꯝꯒꯤ ꯇꯔꯞꯇꯒꯤ ꯑꯗꯨꯒ ꯁꯔꯀꯥꯔꯒꯤ ꯇꯔꯞꯇꯒꯤ ꯃꯈꯣꯏ ꯑꯅꯤꯕꯨ ꯊꯥꯒꯠꯄ ꯐꯣꯡꯗꯣꯛꯆꯔꯤ꯫ ꯂꯣꯏꯅꯅ ꯁꯦꯟꯇꯔꯗ ꯂꯩꯔꯤꯕ ꯔꯥꯁꯇ꯭ꯔꯄꯇꯤꯖꯤ ꯑꯃꯗꯤ ꯂꯤꯗꯔ ꯄꯨꯝꯅꯃꯛꯄꯨ ꯃꯅꯤꯄꯨꯔꯒꯤ ꯁꯤꯒꯨꯝꯕ ꯇꯣꯝꯊꯤꯟ ꯉꯥꯟꯕ ꯃꯤꯑꯣꯏꯁꯤꯡ ꯃꯁꯛ ꯈꯪꯕꯤꯔꯒ ꯁꯤꯒꯨꯝꯕ ꯑꯦꯋꯥꯔꯗ ꯄꯤꯕꯤꯔꯛꯄꯒꯤꯗꯃꯛꯇꯁꯨ ꯃꯅꯤꯄꯨꯔꯒꯤ ꯃꯤꯌꯥꯝꯒꯤ ꯃꯍꯨꯠ ꯁꯤꯜꯂꯒ ꯑꯩꯅ ꯔꯥꯁꯇ꯭ꯔꯄꯇꯤꯖꯤ, ꯄ꯭ꯔꯙꯥꯟ ꯃꯟꯇ꯭ꯔꯤꯖꯤ, ꯂꯩꯔꯤꯕ ꯂꯤꯗꯔ ꯄꯨꯝꯅꯃꯛꯄꯨ ꯑꯩ ꯊꯥꯒꯠꯄ ꯐꯣꯡꯗꯣꯛꯆꯔꯤ꯫ ꯊꯥ ꯑꯁꯤꯒꯤ 16ꯇ ꯌꯥꯝꯂꯕ ꯃꯌꯥꯏ ꯀꯥꯕ ꯗ꯭ꯔꯒꯁꯀ ꯀꯣꯟꯅꯅ ꯐꯥꯈꯤꯕ ꯀꯃꯥꯟꯗꯣ ꯃꯉꯥ ꯈꯨꯗꯛꯇꯒꯤ ꯃꯈꯣꯏ ꯃꯈꯣꯏꯒꯤ ꯊꯕꯛꯇꯒꯤ ꯇꯔꯃꯤꯅꯦꯇꯦꯗ ꯇꯧꯔꯦ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯔꯥꯡ ꯏꯝꯐꯥꯜꯗ ꯄꯥꯡꯊꯣꯛꯈꯤꯕ ꯔꯤꯄꯕ꯭ꯂꯤꯛ ꯗꯦꯒꯤ ꯊꯧꯔꯝꯗ ꯋꯥ ꯉꯥꯡꯂꯗꯨꯅ ꯍꯥꯏꯈꯤꯕꯅꯤ꯫ ꯗ꯭ꯔꯒ ꯄꯨꯔꯝꯕꯗꯒꯤ ꯇꯔꯃꯤꯅꯦꯇꯦꯗ ꯇꯧꯈ꯭ꯔꯕ ꯀꯃꯥꯟꯗꯣ ꯄꯔꯁꯅꯦꯜꯁꯤꯡ ꯑꯗꯨꯗꯤ MPTCꯒꯤ ꯍꯕꯤꯜꯗꯥꯔ KH ꯑꯆꯧꯕ, 7th MRꯒꯤ ꯔꯥꯏꯐꯜꯃꯦꯟ TH Subhas ꯆꯣꯊꯦ, ꯏꯝꯐꯥꯜ ꯋꯦꯁ ꯗꯤꯁꯇ꯭ꯔꯤꯛ ꯄꯨꯂꯤꯁꯀꯤ Y ꯗꯤꯅꯦꯁꯣꯔ, 6th MRꯒꯤ ꯔꯥꯏꯐꯜꯃꯦꯟ M Premchandra ꯑꯃꯁꯨꯡ 6th MRꯒꯤ ꯔꯥꯏꯐꯜꯃꯦꯟ N ꯗꯣꯔꯦꯟꯗ꯭ꯔꯖꯤꯠꯅꯤ꯫ ꯃꯈꯣꯏ ꯃꯉꯥꯃꯛ ꯀꯛꯆꯤꯡ ꯀꯃꯥꯟꯗꯣ ꯌꯨꯅꯤꯠꯇ ꯑꯦꯇꯦꯆ ꯇꯧꯗꯨꯅ ꯂꯩꯕꯅꯤ꯫ ꯃꯈꯣꯏꯗꯒꯤ heroin number 4 powder KG 1.336, WY tablet KG 9.151 ꯑꯃꯁꯨꯡ ꯁꯦꯜ ꯑꯣꯏꯅ ꯂꯨꯄꯥ 80,000ꯒ ꯀꯣꯟꯅꯅ ꯐꯥꯒꯠꯈꯤꯕꯅꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯈꯥ ꯇꯥꯅ ꯍꯥꯏ, ꯂꯩꯉꯥꯛꯅ ꯆꯪꯁꯤꯜꯂꯤꯕ ꯋꯥꯔ ꯑꯣꯟ ꯗ꯭ꯔꯒꯁ ꯑꯁꯤ ꯌꯥꯝꯅ ꯃꯔꯨ ꯑꯣꯏꯅ ꯂꯧꯏ꯫ ꯌꯨꯅꯤꯐꯣꯔꯝ ꯁꯦꯠꯇꯨꯅ ꯇꯨꯝꯕ ꯆꯥꯕ ꯈꯪꯗꯅ ꯃꯊꯧ ꯇꯧꯔꯤꯕ ꯄꯨꯂꯤꯁꯁꯤꯡꯒ ꯄꯨꯂꯤꯁꯁꯤꯡꯒꯤ ꯃꯔꯛꯇ ꯏꯖꯠ ꯁꯣꯛꯄ ꯊꯕꯛ ꯇꯧꯔꯝꯕꯒꯤꯗꯃꯛ ꯒꯕꯔꯅꯔꯒꯤ ꯊꯥꯛꯇ ꯈꯟꯅꯔꯕ ꯃꯇꯨꯡꯗ ꯃꯈꯣꯏ ꯃꯉꯥꯕꯨ ꯇꯔꯃꯤꯅꯦꯇꯦꯗ ꯇꯧꯅꯕ ꯑꯣꯔꯗꯔ ꯊꯣꯛꯄꯅꯤ꯫ ꯃꯈꯥ ꯇꯥꯅ ꯀꯅꯥꯒꯨꯝꯕ ꯊꯕꯛ ꯇꯧꯔꯤꯕꯁꯤꯡꯗ ꯗ꯭ꯔꯒꯀ ꯃꯔꯤ ꯂꯩꯅꯅ ꯆꯦꯟꯅꯔꯕꯗꯤ ꯈꯨꯗꯛꯇ ꯇꯔꯃꯤꯅꯦꯇꯦꯗ ꯇꯧꯒꯅꯤ ꯍꯥꯏꯔꯗꯨꯅ ꯁꯤꯚꯤꯜ ꯑꯣꯏꯒꯦꯔꯥ, ꯄꯣꯂꯤꯇꯤꯁꯤꯌꯟ ꯑꯣꯏꯒꯦꯔꯥ, ꯋꯥꯔ ꯑꯣꯟ ꯗ꯭ꯔꯒꯁ ꯑꯁꯤꯗ ꯀꯅꯥꯒꯨꯝꯕ ꯑꯃꯠꯇꯒ ꯀꯝꯄ꯭ꯔꯣꯃꯥꯏꯁ ꯇꯧꯔꯣꯏ ꯍꯥꯏꯈꯤ꯫ ꯋꯥꯔ ꯑꯣꯟ ꯗ꯭ꯔꯒꯄꯨ ꯆꯠꯊꯔꯤꯕ ꯑꯩꯈꯣꯏꯒꯤ ꯄꯨꯂꯤꯁꯁꯤꯡꯒꯤ ꯌꯨꯅꯤꯐꯣꯔꯝꯁꯤꯡꯒꯤ ꯃꯔꯛꯇ ꯅꯍꯥꯟ ꯃꯣꯏ ꯃꯉꯥ ꯑꯩꯈꯣꯏꯒꯤ ꯄꯨꯂꯤꯁ ꯁꯦꯡꯅ ꯍꯣꯠꯅꯖꯔꯤꯕ, ꯆꯥꯗ ꯇꯨꯝꯗꯕꯤ ꯆꯦꯟꯖꯔꯤꯕ, ꯆꯤꯡ ꯀꯥꯗꯅ, ꯑꯗꯒꯤ ꯑꯍꯤꯡ ꯂꯦꯛꯇꯅ ꯑꯏꯪꯕ ꯃꯔꯛꯇ, ꯑꯁꯥꯕ ꯃꯔꯛꯇ ꯈꯥꯛꯇꯒꯤ ꯍꯣꯠꯅꯔꯤꯕ ꯄꯨꯂꯤꯁꯁꯤꯡꯕꯨ ꯏꯖꯠ ꯁꯣꯛꯍꯟꯅꯕ ꯇꯧꯔꯝꯕ ꯑꯗꯨꯒꯨꯝꯕ ꯃꯤꯑꯣꯏ ꯃꯉꯥ ꯑꯗꯨ ꯃꯗꯨ ꯑꯦꯛꯖꯦꯝꯄ꯭ꯂꯔꯤ ꯄꯅꯤꯁꯃꯦꯟ ꯑꯣꯏꯅ ꯑꯩꯈꯣꯏ ꯒꯕꯔꯅꯔ, ꯑꯣꯅꯔꯦꯕꯜ ꯒꯕꯔꯅꯔꯒꯤ ꯂꯦꯚꯦꯜ ꯌꯧꯅ ꯀꯃꯤꯇꯤ ꯐꯝꯃ ꯃꯇꯨꯡꯗ ꯁꯥꯔꯚꯤꯁꯇꯒꯤ ꯉꯁꯤꯗꯒꯤ ꯈꯨꯗꯛ ꯑꯩꯈꯣꯏ ꯃꯥ ꯇꯔꯃꯤꯅꯦꯠ ꯇꯧꯔꯦ ꯍꯥꯏꯅ ꯃꯣꯏ ꯃꯉꯥꯃꯛ ꯉꯁꯤ ꯃꯌꯥꯝꯗ ꯂꯥꯎꯊꯣꯛꯆꯔꯤ꯫ ꯃꯗꯨꯒꯤ ꯇꯔꯃꯤꯅꯦꯁꯟ ꯑꯣꯔꯗꯔꯗꯨ ꯃꯦꯗꯤꯌꯥꯒꯤ ꯀꯥꯡꯕꯨꯅ ꯑꯩꯈꯣꯏ DIPRꯗꯒꯤ ꯐꯪꯕ ꯌꯥꯒꯅꯤ꯫ ꯑꯗꯨꯒ ꯁꯤꯒ ꯂꯣꯏꯅꯅ ꯀꯅꯥꯒꯨꯝꯕ ꯑꯃꯇꯪ ꯁꯦꯀ꯭ꯌꯨꯔꯤꯇꯤ ꯄꯔꯁꯣꯅꯦꯜꯗꯒꯤ ꯑꯣꯏꯔꯒꯅ ꯁꯤ ꯉꯁꯤ ꯐꯪꯉꯤꯕ ꯇꯔꯃꯤꯅꯦꯁꯟꯒꯤ ꯑꯣꯔꯗꯔꯁꯦ ꯈꯨꯗꯛ ꯈꯨꯗꯛꯇ ꯖꯁ ꯐꯣꯔꯃꯦꯂꯤꯇꯤꯒꯤ ꯅꯨꯃꯤꯠ ꯅꯤꯅꯤ ꯍꯨꯝꯅꯤ ꯂꯧꯔꯒ ꯇꯔꯃꯤꯅꯦꯁꯟ ꯂꯣꯏ ꯇꯧꯒꯅꯤ꯫ ꯍꯨꯏꯕ, ꯑꯗꯨꯒ ꯁꯤꯚꯤꯜꯗ ꯑꯣꯏꯔꯁꯨ, ꯄꯣꯂꯤꯇꯤꯁꯤꯌꯟꯗ ꯑꯣꯏꯔꯁꯨ, ꯑꯦꯅꯤ ꯕꯣꯗꯤ, ꯃꯗꯨ ꯑꯩꯈꯣꯏ ꯒꯚꯔꯟꯃꯦꯟꯠꯅ ꯁꯤ ꯋꯥꯔ ꯑꯣꯟ ꯗ꯭ꯔꯒꯁꯤꯗꯗꯤ ꯄꯣꯄꯤ ꯊꯥꯔꯤꯕ, ꯗ꯭ꯔꯒ ꯀꯔꯕꯥꯔ ꯇꯧꯔꯤꯕꯁꯤꯗ ꯁꯤꯡꯒꯜ ꯄꯣꯏꯟꯠ ꯑꯃ ꯑꯩꯈꯣꯏ ꯀꯝꯄ꯭ꯔꯣꯃꯥꯏꯁ ꯇꯧꯔꯣꯏ ꯍꯥꯏꯅ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯅꯁꯨ ꯁꯤꯟꯗꯨꯅ ꯉꯔꯥꯡ ꯂꯩꯕꯥꯛ ꯑꯁꯤꯒꯤ 74ꯁꯨꯕ ꯔꯤꯄꯕ꯭ꯂꯤꯛ ꯗꯦꯒꯤ ꯊꯧꯔꯝ BT ꯔꯣꯗꯇ ꯂꯩꯕ ꯀꯪꯒ꯭ꯔꯦꯁ ꯚꯕꯟꯗ ꯄꯥꯡꯊꯣꯛꯈꯤꯕꯒ ꯂꯣꯏꯅꯅ ꯐ꯭ꯔꯤꯗꯝ ꯐꯥꯏꯇꯔ ꯔꯥꯅꯤ ꯒꯥꯏꯗꯤꯟꯂꯤꯎꯒꯤ 108ꯁꯨꯕ ꯃꯄꯣꯛ ꯀꯨꯝꯑꯣꯟꯒ ꯃꯔꯤ ꯂꯩꯅꯅ MPCCꯅ ꯂꯩ ꯀꯠꯇꯨꯅ ꯏꯀꯥꯏ ꯈꯨꯝꯅꯕꯁꯨ ꯎꯠꯈ꯭ꯔꯦ꯫ ꯊꯧꯔꯝ ꯑꯗꯨꯗ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔ, CLP leader Okram ꯏꯕꯣꯕꯤ, MPCCꯒꯤ ꯃꯔꯨꯑꯣꯏꯕ ꯃꯦꯝꯕꯔꯁꯤꯡ ꯑꯃꯗꯤ ꯀꯪꯒ꯭ꯔꯦꯁ ꯋꯥꯔꯀꯔꯁꯤꯡꯁꯨ ꯁꯔꯨꯛ ꯌꯥꯈꯤ꯫ ꯌꯥꯝꯅ ꯏꯟꯗꯤꯌꯥꯒꯤ ꯑꯣꯏꯕ ꯌꯥꯝꯅ ꯆꯥꯎꯊꯣꯛꯆꯕ ꯃꯤꯀꯨꯞ ꯑꯃ ꯑꯣꯏꯕꯒ ꯂꯣꯏꯅꯅ ꯚꯥꯔꯠ ꯑꯁꯤ ꯌꯨꯅꯤꯇꯤ ꯏꯟ ꯗꯥꯏꯚꯔꯁꯤꯇꯤ ꯑꯃꯗꯤ ꯌꯥꯝꯅ ꯆꯥꯎꯊꯣꯛꯆꯕꯒꯤ ꯃꯣꯃꯦꯟꯠ ꯑꯣꯐ ꯄ꯭ꯔꯥꯏꯗ꯫ ꯑꯗꯨꯒꯨꯝꯕ ꯃꯤꯀꯨꯞ ꯑꯃꯅꯤ꯫ ꯚꯥꯔꯠꯀꯤ ꯁ꯭ꯇꯦꯠ ꯈꯨꯗꯤꯡꯃꯛ, ꯌꯨꯅꯤꯌꯟ ꯇꯦꯔꯤꯇꯣꯔꯤ ꯈꯨꯗꯤꯡꯃꯛ ꯚꯥꯔꯠꯀꯤ ꯑꯅꯧꯕ ꯁꯪꯕꯤꯙꯥꯟ ꯂꯥꯛꯇꯨꯅ ꯉꯁꯤ ꯖꯅꯋꯥꯔꯤꯒꯤ 26 ꯍꯥꯏꯕ ꯃꯤꯀꯨꯞ ꯑꯁꯤꯗꯒꯤ ꯔꯤꯄꯕ꯭ꯂꯤꯛ ꯗꯦ ꯍꯥꯏꯗꯨꯅ ꯕ꯭ꯔꯤꯇꯤꯁ ꯀꯣꯂꯣꯅꯤꯌꯦꯜ ꯔꯨꯜꯒꯤ, ꯕ꯭ꯔꯤꯇꯤꯁꯀꯤ ꯂꯩꯉꯥꯛ ꯑꯣꯏꯗꯨꯅ ꯚꯥꯔꯠꯀꯤ ꯂꯩꯉꯥꯛ ꯍꯧꯗꯣꯛꯈꯤꯕ ꯑꯗꯨꯒꯨꯝꯕ ꯚꯥꯔꯠꯀꯤ ꯁꯪꯕꯤꯙꯥꯟ ꯑꯁꯤ ꯑꯦꯗꯣꯞ ꯇꯧꯈꯤꯕ ꯃꯤꯀꯨꯞ ꯑꯁꯤꯗ ꯃꯤꯄꯨꯝ ꯈꯨꯗꯤꯡꯃꯛꯀꯤ ꯔꯥꯏꯠꯁ, ꯃꯤꯄꯨꯝ ꯈꯨꯗꯤꯡꯃꯛꯀꯤ ꯐꯟꯗꯥꯃꯦꯟꯇꯦꯜ ꯔꯥꯏꯠꯁ, ꯁ꯭ꯇꯦꯠ ꯑꯃꯗꯤ ꯅꯦꯁꯟ ꯑꯁꯤꯒꯤ ꯗꯥꯏꯔꯦꯛꯇꯤꯚ ꯄ꯭ꯔꯤꯟꯁꯤꯄꯜꯁ ꯃꯌꯥꯝꯁꯤꯡ ꯚꯥꯔꯠꯀꯤ ꯄ꯭ꯔꯖꯥ ꯄꯨꯝꯅꯃꯛꯇ ꯐꯪꯕ ꯍꯧꯈꯤꯕ, ꯆꯠꯅꯕ ꯍꯧꯈꯤꯕ ꯃꯤꯀꯨꯞ ꯑꯁꯤ ꯌꯥꯝꯅ ꯆꯥꯎꯊꯣꯛꯆꯕ ꯃꯤꯀꯨꯞ ꯑꯃꯅꯤ꯫ 74ꯁꯨꯕ ꯔꯤꯄꯕ꯭ꯂꯤꯛ ꯗꯦ ꯊꯧꯔꯝꯒ ꯃꯔꯤ ꯂꯩꯅꯅ ꯑꯥꯏꯟꯅ ꯊꯤꯡꯈ꯭ꯔꯕ ꯇꯣꯉꯥꯟ ꯇꯣꯉꯥꯟꯕ ꯂꯥꯜꯍꯧꯂꯨꯞꯁꯤꯡꯅ ꯃꯅꯤꯄꯨꯔ ꯄꯨꯝꯕꯗ ꯀꯧꯈꯤꯕ ꯄꯨꯡ 18ꯒꯤ ꯖꯦꯅꯔꯦꯜ ꯁ꯭ꯇ꯭ꯔꯥꯏꯛꯅ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯖꯦꯅꯔꯦꯜ ꯁ꯭ꯇ꯭ꯔꯥꯏꯛꯅ ꯃꯔꯝ ꯑꯣꯏꯗꯨꯅ ꯉꯔꯥꯡ ꯁ꯭ꯇꯦꯠ ꯑꯁꯤꯒꯤ ꯃꯔꯨꯑꯣꯏꯕ ꯀꯩꯊꯦꯜꯁꯤꯡ, ꯊꯪꯒꯥꯜ ꯀꯩꯊꯦꯜ, ꯄꯥꯎꯅꯥ ꯀꯩꯊꯦꯜ ꯑꯃꯗꯤ ꯏꯃꯥ ꯀꯩꯊꯦꯜꯁꯤꯡ ꯊꯣꯡ ꯍꯥꯡꯅꯈꯤꯗꯦ ꯑꯃꯗꯤ ꯇꯣꯉꯥꯟ ꯇꯣꯉꯥꯟꯕ ꯗꯤꯁꯇ꯭ꯔꯤꯛꯁꯤꯡꯒꯤ ꯀꯩꯊꯦꯜꯁꯤꯡꯁꯨ ꯊꯣꯡ ꯍꯥꯡꯕꯒꯤ ꯆꯥꯡ ꯅꯦꯝꯈꯤ꯫ ꯂꯅꯥꯏꯒꯤ ꯆꯠꯇꯕ ꯌꯥꯗꯕ ꯒꯥꯔꯤ ꯈꯔ ꯅꯠꯇꯅ ꯗꯤꯁꯇ꯭ꯔꯤꯛ ꯑꯃꯒ ꯗꯤꯁꯇ꯭ꯔꯤꯛ ꯑꯃꯒ ꯐꯥꯎꯅꯕ ꯒꯥꯔꯤꯁꯤꯡ ꯑꯃꯠꯇ ꯆꯦꯟꯈꯤꯗꯦ꯫ ꯃꯍꯩꯂꯣꯏꯁꯪꯁꯤꯡ ꯊꯣꯡ ꯍꯥꯡꯅꯈꯤꯗꯦ ꯑꯃꯗꯤ ꯂꯝꯕꯤꯁꯤꯡ, ꯀꯩꯊꯦꯜꯁꯤꯡꯗ ꯄꯥꯝꯗꯕ ꯊꯧꯗꯣꯛꯁꯤꯡ ꯊꯣꯛꯇꯅꯕ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯁꯤꯡꯁꯨ ꯂꯧꯈꯠꯈꯤ꯫ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯒꯤ MP Local Area Development Fund 2021-22ꯒꯤ ꯃꯈꯥꯗ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕ ꯑꯥꯏꯃꯣꯜ ꯆꯤꯡꯅꯨꯡꯍꯨꯠ ꯚꯤꯂꯦꯖꯇ ꯅꯧꯅ ꯁꯥꯕ ꯀꯝꯃ꯭ꯌꯨꯅꯤꯇꯤ ꯄꯥꯔꯛ ꯉꯁꯤ MP ꯁꯅꯥꯖꯥꯎꯕ ꯂꯩꯁꯦꯝꯕꯅ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯀꯝꯃ꯭ꯌꯨꯅꯤꯇꯤ ꯄꯥꯔꯛ ꯑꯁꯤ MP Local Area Development Fund 2021-22ꯒꯤ ꯃꯈꯥꯗ ꯂꯨꯄꯥ ꯂꯥꯈ 10 ꯔꯣꯝ ꯆꯪꯅ ꯃꯃꯥꯡ 2022ꯒꯤ ꯑꯥꯒꯁ 1ꯗꯒꯤ ꯁꯥꯕ ꯍꯧꯔꯛꯈꯤꯕꯅꯤ꯫ ꯈꯨꯟꯖꯥꯁꯤꯡꯒꯤ ꯃꯇꯦꯡꯗꯒꯤ ꯀꯝꯃ꯭ꯌꯨꯅꯤꯇꯤ ꯄꯥꯔꯛ ꯑꯁꯤ ꯃꯥꯏ ꯄꯥꯛꯅ ꯁꯥꯕ ꯉꯝꯕꯅꯤ ꯍꯥꯏꯅꯁꯨ MP ꯂꯩꯁꯦꯝꯕ ꯁꯅꯥꯖꯥꯎꯕꯅ ꯈꯨꯟꯖꯥꯁꯤꯡꯗ ꯊꯥꯒꯠꯄ ꯐꯣꯡꯗꯣꯛꯈꯤ꯫ ꯁꯪꯒꯥꯕ ꯑꯗꯨꯗ ꯑꯥꯏꯃꯣꯜ ꯆꯤꯡꯅꯨꯡꯍꯨꯠ ꯚꯤꯂꯦꯖꯀꯤ ꯚꯤꯂꯦꯖ ꯆꯤꯐ ꯑꯃꯗꯤ ꯈꯨꯟꯖꯥꯁꯤꯡꯁꯨ ꯁꯔꯨꯛ ꯌꯥꯈꯤ꯫ ꯂꯩꯉꯥꯛꯅ ꯄꯥꯏꯈꯠꯄ ꯋꯥꯔ ꯑꯣꯟ ꯗ꯭ꯔꯒꯁꯀꯤ ꯃꯅꯨꯡ ꯆꯟꯅ ꯆꯥꯟꯗꯦꯜ ꯗꯤꯁꯇ꯭ꯔꯤꯛꯀꯤ ꯆꯥꯛꯄꯤꯀꯥꯔꯣꯡ PSꯀꯤ ꯃꯅꯨꯡ ꯆꯟꯕ ꯆꯤꯡꯃꯥꯏꯁꯤꯡꯗ ꯄꯣꯄꯤ ꯄꯥꯝꯕꯤ ꯌꯥꯟꯅꯅꯕ ꯑꯍꯤꯡ ꯂꯦꯛꯇꯨꯅ ꯂꯩꯔꯤꯉꯩꯗ ꯃꯐꯝ ꯈꯪꯗꯅ ꯃꯥꯡꯈꯤꯕ ꯊꯧꯕꯥꯜ ꯑꯣꯀ꯭ꯔꯝ ꯃꯅꯤꯡ ꯂꯩꯀꯥꯏꯗꯒꯤ ꯅꯤꯉꯣꯝꯕꯝ ꯄ꯭ꯔꯦꯃꯥꯅꯟꯗ ꯁꯤꯡ ꯑꯦꯂꯤꯌꯥꯁ ꯗꯤꯡꯀꯨꯕꯨ ꯄꯤꯛꯂꯤꯕ ꯃꯆꯥ ꯑꯅꯤꯒꯤ ꯑꯃꯗꯤ ꯃꯤꯑꯣꯏꯕꯒꯤ ꯃꯤꯅꯨꯡꯁꯤ ꯌꯦꯡꯕꯤꯗꯨꯅ ꯏꯃꯨꯡ ꯃꯅꯨꯡꯗ ꯁꯤꯟꯅꯕꯤꯌꯨ ꯍꯥꯏꯅ ꯉꯁꯤ ꯊꯧꯕꯥꯜ ꯑꯣꯀ꯭ꯔꯝꯗ ꯃꯤꯌꯥꯝꯅ ꯋꯥꯀꯠ ꯃꯤꯐꯝ ꯐꯝꯈ꯭ꯔꯦ꯫ ꯑꯣꯀ꯭ꯔꯝ ꯌꯨꯊ ꯀ꯭ꯂꯕ, OYC, Okram ꯂꯩꯀꯥꯏ ꯃꯍꯤꯂꯥ ꯃꯟꯗꯜ ꯑꯃꯗꯤ ꯂꯩꯀꯥꯏꯒꯤ ꯃꯤꯌꯥꯝꯅ ꯁꯤꯟꯗꯨꯅ ꯉꯁꯤ ꯄꯥꯡꯊꯣꯛꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯑꯣꯀ꯭ꯔꯝ ꯂꯩꯀꯥꯏ ꯃꯍꯤꯂꯥ ꯃꯟꯗꯜꯒꯤ ꯄ꯭ꯔꯁꯤꯗꯦꯟꯠ ꯑꯣꯀ꯭ꯔꯝ ꯁꯣꯔꯣꯙꯣꯅꯤꯅ ꯍꯥꯏꯈꯤꯕꯗ, ꯂꯤꯂꯣꯡ ꯆꯤꯡꯈꯝꯗ ꯄꯣꯁꯇꯤꯡ ꯇꯥꯔꯤꯕ N Premananda ꯑꯁꯤ ꯊꯥ ꯑꯁꯤꯒꯤ 16ꯇ ꯌꯨꯝꯗꯒꯤ ꯋꯥꯔ ꯑꯣꯟ ꯗ꯭ꯔꯒꯁꯀꯤ ꯗ꯭ꯌꯨꯇꯤꯅꯤ ꯍꯥꯏꯗꯨꯅ ꯆꯠꯈꯤꯕꯅꯤ꯫ ꯑꯗꯨꯕꯨ ꯉꯁꯤ ꯐꯥꯎꯕ ꯃꯐꯝ ꯈꯪꯗꯅ ꯂꯩꯔꯛꯂꯤ꯫ ꯃꯍꯥꯛꯀꯤ ꯄꯤꯛꯈ꯭ꯔꯕ VDFꯀꯤ ꯇꯣꯂꯣꯞ ꯑꯗꯨꯅ ꯏꯃꯨꯡ ꯃꯅꯨꯡ ꯄꯨꯅꯔꯤꯕꯅꯤ, ꯃꯆꯥꯁꯤꯡ ꯃꯍꯩ ꯇꯝꯍꯜꯂꯤꯕꯅꯤ꯫ ꯄꯤꯛꯂꯤꯕ ꯑꯉꯥꯡ ꯑꯅꯤꯅ ꯂꯩꯀꯥꯏꯒꯤ ꯃꯤꯑꯣꯏꯁꯤꯡꯒ ꯊꯦꯡꯅꯕ ꯈꯨꯗꯤꯡ ꯕꯕꯥ ꯄꯨꯔꯛꯇꯕ꯭ꯔꯥ ꯍꯪꯕꯗ ꯊꯃꯣꯏ ꯄꯨꯕ ꯉꯝꯅꯗ꯭ꯔꯦ꯫ ꯃꯅꯤꯄꯨꯔꯒꯤ CM N ꯕꯤꯔꯦꯟꯒꯤ ꯃꯤꯠꯌꯦꯡ ꯃꯈꯥꯗ ꯃꯍꯥꯛꯄꯨ ꯐꯪꯅꯕ ꯀꯟꯅ ꯊꯤꯅꯔꯤ, ꯑꯗꯨꯕꯨ ꯈꯔꯒ ꯍꯦꯟꯅ ꯀꯟꯅ ꯊꯤꯕꯤꯗꯨꯅ ꯄ꯭ꯔꯦꯃꯥꯅꯟꯗꯕꯨ ꯏꯃꯨꯡ ꯃꯅꯨꯡꯒꯤ ꯃꯤꯑꯣꯏꯁꯤꯡꯗ ꯑꯃꯗꯤ ꯂꯩꯀꯥꯏ ꯃꯤꯌꯥꯝꯗ ꯁꯤꯟꯅꯕꯤꯌꯨ ꯍꯥꯏꯈꯤ꯫ N ꯄ꯭ꯔꯦꯃꯥꯅꯟꯗꯅ ꯆꯠꯈ꯭ꯔꯤꯕ ꯑꯁꯤ ꯂꯝꯗꯝ ꯑꯁꯤꯒꯤ ꯆꯤꯡꯒꯤ ꯂꯝꯗꯅꯤ꯫ ꯃꯔꯝ ꯑꯁꯤꯅ ꯆꯤꯡꯒꯤ ꯏꯆꯤꯜ ꯏꯅꯥꯎꯁꯤꯡ, ꯈꯨꯟꯒꯤ ꯂꯨꯆꯤꯡꯕꯁꯤꯡ, CSOꯁꯤꯡꯅꯁꯨ ꯃꯍꯥꯛꯄꯨ ꯐꯪꯅꯕ ꯊꯤꯕꯤꯌꯨ꯫ ꯀꯅꯥꯒꯨꯝꯕꯅ ꯐꯥꯖꯤꯟ ꯄꯨꯟꯁꯤꯟꯕ ꯌꯥꯎꯔꯕꯁꯨ ꯃꯤꯑꯣꯏꯕꯒꯤ ꯃꯤꯅꯨꯡꯁꯤ ꯑꯃꯗꯤ ꯄꯤꯛꯂꯤꯕ ꯑꯉꯥꯡ ꯑꯅꯤꯒꯤ ꯃꯤꯅꯨꯡꯁꯤ ꯌꯦꯡꯕꯤꯔꯒ ꯊꯥꯗꯣꯛꯄꯤꯔꯛꯎ ꯍꯥꯏꯅ ꯃꯤꯌꯥꯝꯗ ꯑꯄꯤꯜ ꯇꯧꯔꯛꯂꯤ꯫ ꯁꯦ ꯑꯩꯈꯣꯏ ꯄ꯭ꯔꯖꯥ ꯃꯤꯌꯥꯝꯒꯤ ꯑꯗꯨꯛꯀꯤ ꯃꯇꯤꯛ ꯃꯥꯡꯖꯕꯅꯤ꯫ ꯃꯍꯥꯛꯄꯨ ꯃꯐꯝ ꯈꯪꯗꯅ ꯊꯤꯕ ꯈꯪꯗꯕ ꯍꯥꯏꯕꯁꯦ ꯑꯗꯨꯛꯀꯤ ꯃꯇꯤꯛ ꯑꯩꯈꯣꯏ ꯅꯨꯡꯉꯥꯏꯖꯗꯦ꯫ ꯑꯗꯨꯅ ꯑꯁꯤꯒꯨꯝꯕ ꯃꯌꯥꯝ ꯑꯁꯤ ꯈꯪꯖꯤꯟꯕꯤꯗꯨꯅ ꯏꯔꯝꯗꯝ ꯑꯁꯤꯗ ꯂꯩꯕꯤꯔꯤꯕ ꯄ꯭ꯔꯖꯥ ꯃꯤꯌꯥꯝꯅꯁꯨ ꯏꯆꯥꯁꯤꯕꯨ ꯐꯪꯕꯗ ꯃꯇꯦꯡ ꯄꯥꯡꯕꯤꯌꯨ꯫ ꯁꯤꯐꯥꯏ ꯍꯥꯏꯕꯁꯦ ꯀꯅꯥꯁꯨ ꯅꯠꯇꯦ, ꯑꯩꯈꯣꯏꯒꯤ ꯏꯆꯥꯅꯤ꯫ ꯏꯆꯥꯁꯤꯡꯗꯨꯅ ꯑꯩꯈꯣꯏꯒꯤ ꯏꯔꯝꯗꯝꯁꯨ ꯉꯥꯛꯄꯤꯔꯤꯕꯅꯤ꯫ ꯑꯆꯧꯕ ꯁꯔꯀꯥꯔ ꯄꯥꯏꯔꯤꯕ ꯃꯟꯇ꯭ꯔꯤꯗꯒꯤ ꯑꯃꯗꯒꯤ ꯑꯗꯨꯗꯒꯤ ꯑꯆꯧꯕ ꯁꯤꯐꯥꯏꯅ ꯉꯥꯛꯄ ꯉꯥꯛꯇꯅꯤ꯫ ꯂꯩꯕꯥꯛ ꯉꯥꯛꯄꯁꯨ ꯁꯤꯐꯥꯏꯅꯤ꯫ ꯃꯈꯣꯏꯕꯨ ꯁꯤꯐꯥꯏ ꯑꯃ ꯃꯥꯡꯈꯤꯕ ꯍꯥꯏꯕꯁꯦ ꯑꯩꯈꯣꯏꯅ ꯀꯩꯁꯨ ꯇꯔꯥꯏꯅ ꯂꯧꯐꯝ ꯊꯣꯛꯇꯦ꯫ ꯑꯗꯨꯅ ꯑꯩ ꯂꯩꯉꯥꯛꯀꯤ ꯃꯥꯏꯀꯩꯗ ꯄꯨꯛꯅꯤꯡ ꯆꯤꯡꯁꯤꯟꯖꯔꯤ꯫ ꯍꯧꯖꯤꯛ ꯊꯤꯔꯤꯕ ꯍꯣꯠꯅꯔꯤꯕ ꯑꯁꯤꯗꯒꯤ ꯍꯦꯟꯅ ꯑꯃꯨꯛꯀ ꯍꯦꯟꯅ ꯊꯤꯖꯤꯟꯕꯤꯗꯨꯅ ꯑꯃꯨꯛꯇꯪꯗꯤ ꯏꯆꯥ ꯄ꯭ꯔꯦꯃꯥꯅꯟꯗꯕꯨ ꯑꯩꯈꯣꯏ ꯃꯤꯌꯥꯝꯗ ꯏꯃꯨꯡ ꯃꯅꯨꯡꯒꯤ ꯃꯃꯥ ꯑꯃꯁꯨꯡ ꯃꯥꯒꯤ ꯅꯨꯄꯤ ꯃꯆꯥꯁꯤꯡ ꯃꯌꯥꯝꯗ ꯏꯁꯤꯟꯅꯕꯤꯌꯨ ꯍꯥꯏꯗꯨꯅ ꯑꯩꯅ ꯂꯩꯉꯥꯛꯀꯤ ꯃꯥꯏꯀꯩꯗ ꯍꯟꯅ ꯍꯟꯅ ꯈꯨꯕꯥꯛ ꯆꯥꯡꯖꯧ 10 ꯂꯣꯟꯅꯗꯨꯅ ꯍꯥꯏꯖꯔꯤ꯫ ꯏꯆꯥꯁꯤꯡꯁꯤ ꯌꯦꯡꯕꯤꯌꯨ, ꯄꯤꯛꯈ꯭ꯔꯕ ꯃꯆꯥꯁꯤꯡꯁꯤꯅ ꯑꯩꯈꯣꯏꯅ ꯄꯥꯎ ꯂꯧꯕꯅꯤ ꯍꯥꯏꯗꯨꯅ ꯑꯉꯥꯎ ꯑꯄꯩꯗꯧꯅ ꯀꯣꯏꯆꯦꯟ ꯆꯦꯜꯂꯤ꯫ ꯍꯜꯂꯛꯄꯗ ꯕꯕꯥ ꯌꯥꯎꯔꯛꯄ꯭ꯔꯥ ꯍꯪꯉꯤ꯫ ꯑꯩꯈꯣꯏ ꯄꯥꯎꯈꯨꯝ ꯄꯤꯐꯝ ꯈꯪꯗꯦ꯫ ꯌꯥꯝꯅ ꯀꯨꯏꯅ ꯂꯩꯕꯤꯔꯤꯕ ꯑꯣꯔꯒꯅꯥꯏꯖꯦꯁꯟꯁꯤꯡ, ꯆꯤꯡꯃꯤꯒꯤ ꯏꯆꯤꯜ ꯏꯅꯥꯎꯁꯤꯡ, ꯏꯆꯥꯗꯣ ꯆꯤꯡꯒꯤ ꯃꯐꯝꯗ ꯆꯠꯈꯤꯕꯅꯤ꯫ ꯆꯤꯡꯃꯤꯒꯤ ꯏꯆꯥꯁꯤꯡꯗꯨꯅ ꯅꯨꯡꯁꯤꯕꯤꯗꯨꯅ, ꯏꯆꯤꯜ ꯏꯅꯥꯎꯁꯤꯡꯗꯨꯅ ꯃꯆꯥꯁꯤꯡꯁꯤꯒꯤ ꯌꯦꯡꯕꯤꯗꯨꯅ ꯏꯆꯥꯗꯣ ꯑꯃꯨꯛꯇꯪꯗꯤ ꯐꯪꯍꯟꯅꯕ ꯑꯃꯨꯛꯇꯪꯗꯤ ꯃꯇꯦꯡ ꯄꯥꯡꯕꯤꯌꯨ ꯍꯥꯏꯗꯨꯅ ꯈꯨꯔꯨꯝꯖꯔꯤ꯫ ꯍꯧꯈꯤꯕ ꯆꯥꯔꯣꯜ ꯁꯨꯔꯣꯜ ꯀꯌꯥꯗꯒꯤ ꯂꯦꯞꯇꯅ ꯄꯥꯡꯊꯣꯛꯇꯨꯅ ꯂꯥꯛꯄ ꯐꯥꯏꯔꯦꯜꯒꯤ ꯃꯉꯥꯅꯤ ꯄꯥꯟꯕ ꯐꯥꯏꯔꯦꯜ ꯄꯟꯆꯝꯅꯤꯒꯤ ꯊꯧꯔꯝ ꯉꯔꯥꯡ ꯀꯦꯀ꯭ꯔꯨ ꯒ꯭ꯋꯥꯔꯣꯛ ꯆꯤꯡꯗ ꯂꯩꯔꯤꯕ ꯒ꯭ꯋꯥꯔꯣꯛ ꯃꯍꯥꯗꯦꯕ ꯅꯣꯡꯄꯣꯛ ꯇꯔꯪ ꯁꯔꯥꯕ ꯅꯣꯡꯄꯣꯛ ꯆꯤꯉꯨ ꯄꯥꯡꯒꯟꯕꯒꯤ ꯈꯨꯕꯝꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯃꯐꯝ ꯀꯌꯥꯗꯒꯤ ꯑꯃꯗꯤ ꯃꯅꯤꯄꯨꯔꯒꯤ ꯋꯥꯡꯃꯗꯒꯤ ꯃꯤꯑꯣꯏ ꯂꯤꯁꯤꯡ ꯀꯌꯥꯅ ꯂꯥꯛꯇꯨꯅ ꯂꯥꯏ ꯈꯨꯔꯨꯝꯅꯈꯤ꯫ ꯊꯧꯔꯝ ꯑꯗꯨꯗ ꯀꯦꯀ꯭ꯔꯨ ꯑꯥꯏꯗꯤꯌꯦꯜ ꯄ꯭ꯔꯣꯒ꯭ꯔꯦꯁꯤꯚ ꯀꯃꯤꯇꯤ, KIPCꯒꯤ ꯄ꯭ꯔꯁꯤꯗꯦꯟꯠ ꯁꯣꯔꯥꯏꯁꯝ ꯀꯟꯍꯥꯏꯅ ꯐꯣꯡꯗꯣꯔꯛꯈꯤꯕꯗ, ꯒ꯭ꯋꯥꯔꯣꯛ ꯃꯍꯥꯗꯦꯕꯒꯤ ꯑꯅꯧꯕ ꯂꯥꯏꯁꯪ ꯑꯁꯤ ꯃꯤꯌꯥꯝꯒꯤ ꯃꯇꯦꯡꯒ ꯂꯣꯏꯅꯅ ꯁꯥꯗꯨꯅ ꯍꯧꯈꯤꯕ ꯆꯍꯤ 2018ꯒꯤ ꯖꯅꯨꯋꯥꯔꯤ ꯊꯥꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁꯪꯒꯥꯕꯤꯔꯝꯕꯅꯤ꯫ ꯂꯥꯏꯐꯝꯂꯦꯟ ꯑꯁꯤꯗ ꯇꯨꯔꯤꯖꯝ ꯗꯤꯄꯥꯔꯠꯃꯦꯟꯠꯇꯒꯤ ꯑꯃꯗꯤ ꯏꯀꯣ ꯇꯨꯔꯤꯖꯝꯗꯒꯤ ꯁꯦꯝꯒꯠ ꯁꯥꯒꯠꯄꯗꯤ ꯈꯔ ꯇꯧꯔꯦ꯫ ꯑꯗꯨꯃꯛꯄꯨ ꯂꯥꯏꯐꯝꯂꯦꯟ ꯑꯁꯤꯗ ꯊꯧꯒꯜ ꯇꯧꯕ ꯂꯥꯛꯄ ꯃꯤꯑꯣꯏ ꯅꯣꯡꯃ ꯅꯣꯡꯃꯒꯤ ꯍꯦꯟꯒꯠꯂꯛꯄꯅ ꯂꯥꯏꯐꯝꯂꯦꯟ ꯇꯥꯕ ꯂꯝꯕꯤꯁꯤꯡ ꯑꯁꯤ ꯐꯤꯕꯝ ꯆꯥꯗꯕꯅ ꯃꯤꯌꯥꯝꯗ ꯈꯨꯗꯣꯡꯆꯥꯗꯕ ꯀꯌꯥ ꯃꯥꯌꯣꯛꯅꯍꯜꯂꯦ꯫ ꯃꯔꯝ ꯑꯗꯨꯅ ꯂꯝꯕꯤꯁꯤꯡ ꯑꯁꯤ ꯃꯇꯝꯒ ꯆꯨꯅꯕ ꯃꯑꯣꯡꯗ ꯁꯦꯝꯖꯤꯟꯕꯤꯗꯨꯅ ꯍꯦꯟꯅ ꯃꯁꯛ ꯊꯣꯛꯄ ꯂꯥꯏꯐꯝꯂꯦꯟ ꯑꯃ ꯑꯣꯏꯅꯕ ꯍꯣꯠꯅꯕꯗ ꯃꯤꯌꯥꯝꯗꯒꯤ ꯃꯇꯦꯡ ꯄꯥꯡꯕꯤꯌꯨ ꯍꯥꯏꯖꯕꯒ ꯂꯣꯏꯅꯅ CMꯅ ꯃꯤꯠꯌꯦꯡ ꯆꯪꯕꯤꯗꯨꯅ ꯁꯦꯝꯖꯤꯟꯕꯤꯌꯨ ꯍꯥꯏꯅꯁꯨ ꯐꯣꯡꯗꯣꯛꯈꯤ꯫ ꯁꯤꯗ ꯇꯨꯔꯤꯖꯝ ꯗꯤꯄꯥꯔꯠꯃꯦꯟꯠꯅ ꯁꯦꯝꯕꯤꯕ ꯃꯥꯝꯇꯣꯞ, ꯑꯗꯒꯤ ꯑꯇꯩ ꯑꯇꯩ ꯏꯀꯣ ꯇꯨꯔꯤꯖꯝꯗꯒꯤ ꯂꯥꯛꯄ ꯑꯃꯁꯨꯡ ꯂꯣꯀꯦꯜ MLAꯅ ꯁꯦꯝꯕꯤꯕ ꯀꯌꯥ ꯑꯃ ꯁꯦꯝꯕꯤꯈ꯭ꯔꯦ꯫ ꯑꯗꯨꯕꯨ ꯍꯧꯖꯤꯛ ꯍꯧꯖꯤꯛꯃꯛ ꯃꯤ ꯌꯥꯝ ꯌꯥꯝꯈꯠꯂꯛꯄꯅ ꯃꯇꯨꯡ ꯏꯟꯗꯨꯅ ꯃꯤꯑꯣꯏꯕꯒꯤ ꯑꯋꯥꯠꯄ ꯈꯔꯗꯤ ꯑꯗꯨꯃꯛ ꯂꯩ꯫ ꯃꯁꯤ ꯃꯤꯌꯥꯝ ꯆꯪꯗꯅ, ꯃꯤꯌꯥꯝꯒꯤ ꯁꯍꯖꯣꯛꯅ ꯄꯤꯕꯤꯗꯨꯅ, ꯃꯤꯌꯥꯝꯒꯤ ꯃꯇꯦꯡ ꯄꯤꯕꯤꯗꯨꯅ ꯂꯥꯏꯐꯝꯂꯦꯟ ꯑꯁꯤꯕꯨ ꯆꯥꯎꯈꯠꯄ ꯑꯃꯗꯤ ꯑꯁꯦꯡꯕ ꯂꯥꯏꯐꯝꯂꯦꯟ ꯑꯁꯤꯕꯨ ꯃꯤꯌꯥꯝꯅ ꯁꯦꯝꯒꯠ ꯁꯥꯒꯠꯄꯗ ꯈ꯭ꯋꯥꯏ ꯄꯨꯝꯅꯃꯛꯇꯒꯤ ꯇꯦꯡꯕꯥꯡ ꯅꯤꯖꯕꯒ ꯂꯣꯏꯅ ꯂꯣꯏꯅꯅ ꯍꯧꯖꯤꯛ ꯍꯧꯖꯤꯛ ꯂꯝꯕꯤꯁꯤ ꯑꯁꯨꯛꯀꯤ ꯃꯇꯤꯛ ꯐꯠꯇꯕꯁꯤ ꯃꯌꯥꯝ ꯁꯔꯀꯥꯔꯅ ꯑꯁꯤ ꯌꯥꯝ ꯌꯦꯡꯁꯤꯟꯕꯤꯗꯨꯅ ꯑꯣꯅꯔꯦꯕꯜ ꯆꯤꯐ ꯃꯤꯅꯤꯁꯇꯔ ꯕꯤꯔꯦꯟ ꯃꯁꯥꯃꯛ ꯂꯥꯛꯇꯨꯅ ꯑꯩꯈꯣꯏꯒꯤ ꯍꯥꯏꯔꯤꯕ ꯂꯥꯏꯁꯪ ꯑꯁꯤ ꯁꯪꯒꯥꯕꯤꯈꯤꯕꯅꯤ꯫ ꯍꯥꯏꯔꯤꯕ ꯂꯥꯏꯐꯝꯂꯦꯟ ꯑꯁꯤꯕꯨꯁꯨ ꯏꯀꯥꯏ ꯈꯨꯝꯅꯖꯔꯕ ꯆꯤꯐ ꯃꯤꯅꯤꯁꯇꯔꯅ ꯃꯤꯠꯌꯦꯡ ꯆꯪꯕꯤꯗꯨꯅ ꯑꯐꯕ ꯂꯥꯏꯐꯝꯂꯦꯟ ꯑꯃ ꯑꯣꯏꯕꯗ ꯆꯤꯐ ꯃꯤꯅꯤꯁꯇꯔꯒꯤ ꯄꯨꯛꯅꯤꯡ ꯆꯤꯡꯁꯤꯟꯕꯤꯌꯨ ꯍꯥꯏꯗꯨꯅ ꯍꯟꯅ ꯍꯟꯅ ꯅꯣꯜꯂꯨꯛꯆꯔꯤ꯫